ꯑꯍꯥꯟꯕꯃꯛꯇꯗ ꯀꯪꯂꯩꯄꯥꯛ ꯚꯥꯏꯔꯦꯜ ꯑꯦꯟꯇꯔꯇꯦꯟꯃꯦꯟꯒꯤ ꯚ꯭ꯌꯨꯋꯔꯁꯤꯡꯕꯨ ꯈꯨꯔꯨꯝꯖꯔꯤ ꯉꯁꯤ ꯑꯩꯒꯤ ꯃꯃꯥꯡꯒꯤ ꯚꯤꯗꯤꯑꯣꯁꯤꯡꯗꯁꯨ ꯃꯌꯥꯝꯅ ꯔꯤꯀ꯭ꯋꯦꯁ ꯇꯧꯕꯤꯔꯛꯄ ꯄꯇꯥ ꯅꯝꯕꯔ ꯑꯗꯒꯤ ꯍꯦꯛꯇꯔ ꯀꯌꯥꯝ ꯆꯥꯎꯕ ꯌꯦꯡꯕꯒꯤ ꯃꯇꯥꯡꯒꯤ ꯚꯤꯗꯤꯑꯣ ꯑꯃ ꯁꯦꯝꯕꯤꯔꯣ ꯍꯥꯏꯕꯗꯨ ꯉꯁꯤ ꯑꯩ ꯄꯨꯗꯨꯅ ꯂꯥꯛꯆꯔꯦ ꯃꯌꯥꯝꯅ ꯀꯃꯦꯟ ꯄꯤꯕꯤꯔꯛꯄꯒꯤ ꯃꯇꯨꯡ ꯏꯟꯅ ꯑꯩ ꯚꯤꯗꯤꯑꯣꯁꯤ ꯁꯨꯝ ꯑꯩ ꯁꯦꯝꯖꯕꯅꯤ ꯌꯦꯡꯃꯤꯟꯅꯁꯤ ꯑꯍꯥꯟꯕꯗ ꯑꯩꯈꯣꯏ ꯆꯪꯒꯗꯧꯕꯁꯤ ꯌꯥꯝ ꯂꯥꯏꯕ ꯃꯑꯣꯡꯗ ꯑꯩꯈꯣꯏꯒꯤ ꯃꯥꯒꯤ ꯋꯦꯕꯁꯥꯏꯠꯇꯨ ꯆꯪꯗ꯭ꯔꯒꯁꯨ ꯂꯦꯟ ꯔꯦꯀꯣꯔꯗ ꯃꯅꯤꯄꯨꯔꯅ ꯊꯥꯕꯤꯔꯀꯥꯟꯗ ꯑꯗꯨꯝ ꯑꯩꯈꯣꯏꯒꯤ ꯃꯁꯥꯒꯤ ꯋꯦꯕꯁꯥꯏꯠꯇꯨ ꯃꯊꯟꯇ ꯁꯔꯆ ꯇꯧꯔꯒ ꯑꯣꯇꯣ ꯁꯔꯆꯇ ꯊꯣꯛꯂꯛꯑꯒꯅꯤ ꯁꯤꯗ ꯑꯍꯥꯟꯕꯗ ꯊꯣꯛꯂꯛꯑꯦ ꯃꯅꯤꯄꯨꯔ ꯂꯧꯆꯥꯞ ꯄꯊꯥꯞ .nic.in ꯁꯤꯗ ꯆꯪꯕꯤꯔꯒ ꯃꯇꯨꯡꯗ ꯆꯪꯉꯁꯤ ꯂꯧꯆꯥꯞ ꯄꯊꯥꯞ .nic ꯆꯪꯉꯦ ꯑꯩꯈꯣꯏ ꯆꯪꯉꯦ ꯃꯇꯨꯡꯁꯤꯗ ꯑꯩꯈꯣꯏꯒꯤ ꯏꯁꯥꯒꯤ ꯗꯤꯁꯇ꯭ꯔꯤꯛ ꯍꯥꯏꯇꯥꯔꯦꯅꯦ ꯑꯩꯈꯣꯏ ꯄꯇꯥꯁꯤꯒꯤ ꯂꯧꯁꯤꯅ ꯂꯩꯔꯤꯕ ꯃꯐꯝꯁꯤꯒꯤ ꯗꯤꯁꯇ꯭ꯔꯤꯛꯀꯨꯝꯕꯁꯤ ꯑꯩꯈꯣꯏ ꯁꯤꯗ ꯂꯩꯖꯔꯦ ꯁꯤ ꯃꯦꯜꯂ ꯃꯇꯨꯡꯗ ꯑꯩꯈꯣꯏ ꯑꯦꯗ꯭ꯔꯦꯁ ꯑꯃꯇ ꯈꯟꯖꯤꯜꯂꯁꯤ ꯑꯗꯨꯒ ꯁꯤꯒꯤ ꯃꯦꯜꯂ ꯃꯇꯨꯡꯗ ꯁꯨꯝ ꯁꯦꯂꯦꯛ ꯚꯤꯂꯦꯖ ꯈꯟꯕꯤꯔꯒꯅꯤ ꯑꯗꯨꯒꯤ ꯃꯇꯨꯡꯗ ꯑꯩꯈꯣꯏꯒꯤ ꯄꯇꯥꯒꯤꯗ ꯏꯔꯤꯕ ꯑꯩꯈꯣꯏꯒꯤ ꯅ꯭ꯌꯨ ꯄꯇꯥ ꯅꯝꯕꯔ ꯅ꯭ꯌꯨ ꯗꯥꯛ ꯅꯝꯕꯔ ꯑꯁꯤ ꯑꯩꯈꯣꯏ ꯅꯝꯕꯤꯔ ꯃꯇꯨꯡꯗ ꯃꯈꯥꯗ ꯌꯥꯎꯔꯤꯕ ꯆꯦꯛ ꯕꯇꯟꯁꯤꯗ ꯅꯝꯕꯤꯔꯀꯥꯟꯗ ꯑꯩꯈꯣꯏ ꯁꯤꯗ ꯂꯩꯔꯤꯕ ꯅ꯭ꯌꯨ ꯗꯥꯛ ꯅꯝꯕꯔ ꯑꯣꯜ ꯄꯇꯥ ꯅꯝꯕꯔ ꯅ꯭ꯌꯨ ꯄꯇꯥ ꯅꯝꯕꯔ ꯑꯦꯔꯤꯌꯥ ꯍꯦꯛꯇꯔ ꯀꯌꯥ ꯆꯥꯎꯕ ꯑꯗꯒꯤ ꯑꯩꯒꯤ ꯂꯧ ꯂꯩꯔꯤꯕ ꯂꯝꯗꯨꯒꯤ ꯀ꯭ꯂꯥꯁ ꯀꯔꯝꯕ ꯀ꯭ꯂꯥꯁꯇ ꯂꯩꯕ ꯍꯧꯔꯦ ꯂꯧꯐꯝꯂꯥ ꯏꯪꯈꯣꯜꯂꯥ ꯑꯗꯒꯤ ꯁꯦꯔꯤꯌꯦꯜ ꯅꯝꯕꯔ ꯑꯗꯒꯤ ꯄꯇꯥꯗꯥꯔ ꯑꯗꯒꯤ ꯄꯇꯥꯗꯥꯔꯗꯨꯒꯤ ꯃꯃꯥꯒꯤ ꯑꯗꯒꯤ ꯑꯩꯒꯤ ꯒꯥꯔꯖꯤꯌꯥꯟꯁꯤꯡꯒꯤ ꯃꯤꯡꯅꯆꯤꯡꯕ ꯑꯩꯒꯤ ꯂꯩꯐꯝ ꯄꯇꯥꯁꯤꯒꯤ ꯀꯗꯥꯏꯗ ꯂꯩꯕꯒꯤ ꯁꯤ ꯅꯝꯃꯀꯥꯟꯗ ꯈꯪꯕꯤꯒꯅꯤ ꯀꯔꯤꯒꯨꯝꯕ ꯚꯤꯗꯤꯑꯣ ꯑꯁꯤꯅ ꯑꯩꯈꯣꯏꯒꯤ ꯀꯥꯟꯅꯔꯦ ꯈꯪꯕ ꯇꯥꯔꯒꯗꯤ ꯑꯇꯣꯞꯄ ꯚ꯭ꯌꯨꯋꯔꯁꯤꯡꯁꯨ ꯈꯪꯅꯕꯒꯤꯗꯃꯛꯇ ꯃꯌꯥꯝ ꯁꯤꯌꯥꯔ ꯇꯧꯕꯤꯔꯝꯃꯨ ꯂꯥꯏꯛ ꯇꯧꯕꯤꯔꯝꯃꯨ ꯁꯕꯁꯀ꯭ꯔꯥꯏꯕ ꯇꯧꯕꯤꯔꯝꯃꯨ